忘，遗忘都遗忘，去年的烦恼和姑娘。魔幻魔幻都魔幻，今年的姑娘更漂亮。老呢老呢，seasonal big collection ให้ดูรู้ป่ะสิจะนั่งปั๊มจะเลยฟังกันนี่老老สิจะเลยไม่เอาใจนั่งอย่างนั้นนี่อาป้ามาคัลละ 哎呀，亲密你得看了还了。 อาป้ามาคัลละ Hello everyone การสิบรถตะเลยแบบ Avi Collection นะมียามกินตะมักตะ Christmas New Year มันดีแบบกินตะมักตะยามนะจ้าวว่า offer แก่ผู้ดูลักษณ์ ꯑꯗꯨꯒ ꯃꯌꯥꯝ ꯑꯃꯨꯛꯀ ꯍꯦꯟꯅ ꯅꯨꯡꯉꯥꯏꯕ ꯄꯥꯎ ꯑꯃꯅ ꯁ꯭ꯇꯣꯔꯁꯤꯗꯒꯤ ꯑꯦꯅꯤ ꯑꯥꯏꯇꯦꯝꯁꯤꯡ 1000ꯒꯤ ꯃꯊꯛꯇ ꯂꯩꯕ ꯃꯇꯝꯗ ꯒꯤꯐ ꯑꯃ ꯁꯨꯡꯁꯣꯏ ꯁꯣꯏꯗꯅ ꯄꯤꯖꯒꯅꯤ ꯀꯃꯔꯣꯝꯗꯒꯤ ꯂꯥꯛꯑꯒꯅ ꯌꯦꯠ ꯂꯣꯝꯗ ꯑꯣꯏꯗꯣꯏꯕꯀꯣ ꯁꯤꯗ ꯑꯕꯤ ꯀꯂꯦꯛꯁꯟ ꯂꯩꯔꯦ ꯑꯗꯨꯒ ꯁꯣꯝ ꯅꯥꯀꯟꯗ MU ꯔꯣꯝꯗꯒꯤ ꯂꯥꯛꯑꯒꯅ ꯑꯣꯏꯔꯣꯝꯗ ꯑꯣꯏꯗꯣꯏꯕ ꯁꯤꯗ ꯑꯗꯨꯒ ꯑꯣꯄꯣꯖꯤꯠꯇ ꯁꯤꯗ ꯁꯣꯔꯁ ꯁ꯭ꯀꯨꯜ ꯂꯩꯔꯦ ꯑꯗꯨꯅ ꯃꯌꯥꯝꯁꯨ ꯄꯤꯔꯤꯕ offerꯁꯤꯡ ꯑꯁꯤꯒꯤ ꯈꯨꯗꯣꯡꯆꯥꯕ ꯂꯧꯕꯤꯌꯨ